Thank you, doctor. ꯌꯥꯝꯅ ꯅꯨꯡꯉꯥꯏꯖꯔꯦ꯫ ꯑꯩ ꯑꯃꯨꯛ ꯊꯣꯛꯆꯈ꯭ꯔꯒꯦ," ꯍꯥꯏꯗꯨꯅ ꯊꯣꯛꯂꯛꯏ꯫ ꯔꯥꯖꯦꯟ ꯃꯊꯟꯇ ꯃꯀꯣꯛꯇꯨ ꯄꯣꯛꯈꯥꯏꯗꯧꯈꯩ ꯃꯪꯗꯨꯅ ꯊꯣꯛꯂꯛꯏ꯫ ꯇꯟꯖꯥꯗꯨ ꯍꯦꯟꯊꯣꯏꯕ ꯒ꯭ꯌꯥꯟ ꯂꯥꯛꯄ ꯃꯇꯝꯅꯤ꯫ "ꯃꯥ, ꯃꯃꯥꯎ꯫" ꯃꯦꯝꯊꯣꯏ ꯍꯔꯥꯎꯅ, "ꯃꯃꯥ ꯁꯤꯗ ꯂꯩ, ꯏꯆꯥ ꯊꯣꯏꯕ꯫" ꯍꯦꯟꯊꯣꯏꯕꯅ, "ꯑꯩꯅ ꯂꯩꯁꯦ ꯀꯥꯏꯗꯅꯣ?" ꯃꯦꯝꯊꯣꯏꯅ, "ꯗꯣꯛꯇꯔꯗꯅꯤ꯫" ꯍꯦꯟꯊꯣꯏꯕ ꯚꯥꯞ ꯈꯪꯂꯛꯂꯛꯏ꯫ "ꯏꯇꯥꯎꯗꯤ?" ꯂꯟꯁꯅꯥꯅ, "ꯁꯤꯗ ꯂꯩꯌꯦ ꯏꯇꯥꯎ꯫" ꯍꯦꯟꯊꯣꯏꯕ ꯅꯣꯛꯈꯤ ꯅꯣꯛꯈꯤ꯫ "ꯆꯥꯟꯁ ꯑꯃ ꯍꯦꯛ ꯃꯥꯡꯉꯤꯗ, ꯀꯣꯛꯁꯦ ꯍꯦꯛ ꯉꯥꯎꯁꯤꯜꯂꯛꯇꯅ꯫ ꯅꯨꯄꯤ ꯐꯥꯒꯦꯅ ꯆꯠꯂꯒ ꯗꯣꯛꯇꯔꯗ ꯂꯩꯔꯝꯃꯦ꯫" ꯍꯧꯖꯤꯛꯇꯗ ꯅꯣꯛꯂꯛꯏ ꯃꯦꯝꯊꯣꯏ꯫ "ꯏꯕꯨꯡꯉꯣ, ꯅꯪꯕꯨ ꯑꯋꯥꯕꯒ ꯑꯝꯐꯥꯎ ꯈꯪꯗ꯭ꯔꯣꯃꯤ ꯃꯁꯤꯗꯤꯕ?" ꯂꯟꯁꯅꯥꯅ, "ꯁꯛꯇꯥ ꯊꯤꯁꯤꯗꯤ꯫" ꯍꯦꯟꯊꯣꯏꯕꯅ, "ꯅꯣꯏꯁꯤꯗꯤ ꯃꯨꯠꯁꯤ ꯗꯥꯎꯟ ꯑꯣꯏꯒꯟꯈ꯭ꯔꯦ, ꯀꯣꯛ ꯉꯥꯏꯍꯥꯛ ꯉꯥꯎꯕꯩꯕꯨ꯫" ꯔꯥꯖꯦꯟꯁꯨ ꯆꯪꯂꯛꯏ꯫ "ꯍꯩ, ꯏꯆꯥ ꯒ꯭ꯌꯥꯟ ꯂꯥꯛꯑꯕꯣ?" ꯍꯦꯟꯊꯣꯏꯕꯅ, "ꯌꯦꯁ, ꯄꯣꯞ꯫" ꯔꯥꯖꯦꯟꯅ, "ꯊꯤꯗꯥ, ꯑꯉꯥꯎꯕꯁꯤꯗꯤ, ꯅꯃꯥꯗꯤ ꯂꯣꯏꯈ꯭ꯔꯕꯅꯤ ꯑꯃꯨꯛꯇꯣꯏꯕ, ꯀꯞꯄꯒ ꯂꯥꯎꯕꯒ꯫" ꯃꯦꯝꯊꯣꯏ ꯁꯨꯠ ꯁꯨꯠꯀ ꯇꯧꯔꯝꯃꯤꯕꯅꯤ꯫ "ꯑꯁꯤꯕꯨ ꯋꯥꯅꯦꯅ꯫" ꯍꯦꯟꯊꯣꯏꯕꯅ, "ꯑꯩꯈꯣꯏ ꯃꯥꯅ ꯑꯩꯒꯤꯗꯃꯛ ꯄꯥꯈꯠꯄꯁꯤꯗꯤ," ꯍꯥꯏꯗꯨꯅ ꯃꯃꯥꯒꯤ ꯃꯃꯥꯏꯗꯨ ꯅꯨꯡꯁꯤꯅ ꯁꯤꯛꯄꯤ꯫ ꯃꯦꯝꯊꯣꯏ ꯍꯧꯖꯤꯛꯇꯗ ꯑꯋꯥꯕ ꯄꯨꯝꯅꯃꯛ ꯀꯥꯎꯕꯒꯨꯝ ꯇꯧꯏ꯫ ꯍꯦꯟꯊꯣꯏꯕꯅ, "ꯚꯥꯏ, ꯅꯪ ꯍꯟꯈ꯭ꯔꯣ꯫ ꯏꯃꯥꯗꯣ ꯃꯊꯥ ꯁꯥꯔꯝꯃꯅꯤ꯫ ꯅꯨꯃꯤꯠꯁꯨ ꯇꯥꯁꯜꯂꯛꯑꯦ꯫" ꯂꯟꯁꯅꯥꯅ, "ꯍꯣꯏ ꯚꯥꯏ꯫" ꯍꯦꯟꯊꯣꯏꯕꯅ, "ꯑꯩꯒꯤ ꯒꯥꯔꯤꯗꯣ ꯑꯗꯨꯝ ꯄꯨꯈ꯭ꯔꯣ꯫" ꯂꯟꯁꯅꯥꯅ, "ꯎꯝ꯫" ꯃꯦꯝꯊꯣꯏꯅ, "ꯉꯥꯏꯈꯣ ꯏꯕꯨꯡꯉꯣ, ꯁꯦ ꯁꯦ," ꯍꯥꯏꯔꯒ 2000 ꯆꯠꯄꯤ ꯑꯃ ꯄꯤ꯫ ꯂꯟꯁꯅꯥꯅ, "ꯀꯩꯒꯤꯅꯣ? ꯀꯩꯒꯤ ꯄꯩꯁꯥꯅꯣ ꯏꯃꯥ?" ꯃꯦꯝꯊꯣꯏꯅ, "ꯍꯩ, ꯏꯆꯦꯗꯨꯒꯤ ꯉꯥꯒ ꯂꯩꯈꯣꯅꯦ꯫ ꯏꯃꯥꯅ ꯏꯆꯥꯒꯤ ꯅꯨꯡꯁꯤꯗꯅ ꯄꯤꯕꯤꯕꯅꯦ꯫" ꯔꯥꯖꯦꯟꯅ, "ꯂꯧꯁꯤꯜꯂꯣ, ꯂꯧꯁꯤꯜꯂꯣ ꯏꯕꯨꯡꯉꯣ, ꯀꯩꯝꯇ ꯀꯣꯏꯒꯅꯨ꯫" ꯍꯦꯟꯊꯣꯏꯕꯅ, "ꯏꯇꯥꯎ, ꯂꯧꯁꯤꯜꯂꯣ ꯍꯥꯏꯕ, ꯍꯌꯦꯡ ꯑꯩꯒꯤ ꯉꯥ ꯊꯣꯡꯕ ꯈꯥꯛꯑꯝꯃꯣ꯫" ꯂꯟꯁꯅꯥꯅ, "ꯍꯣꯏ ꯚꯥꯏ" ꯍꯥꯏꯗꯨꯅ ꯂꯧꯁꯤꯜꯂꯤ, ꯑꯗꯨꯒ ꯃꯥꯁꯨ ꯊꯣꯛꯈ꯭ꯔꯦ꯫ ꯗꯣꯛꯇꯔ ꯔꯥꯎꯟ ꯂꯥꯛꯏ, ꯍꯦꯟꯊꯣꯏꯕꯒꯤ ꯀꯥ ꯇꯝꯅ ꯆꯪꯉꯛꯏ꯫ ꯍꯦꯟꯊꯣꯏꯕꯅ, "ꯗꯣꯛꯇꯔ, ꯑꯩꯁꯤ ꯌꯨꯝ ꯍꯟꯕ ꯌꯥꯈꯤꯔꯣꯏꯗ꯭ꯔꯣ?" ꯗꯣꯛꯇꯔꯅ, "ꯌꯥꯅꯤ, ꯌꯥꯅꯤ, ꯃꯇꯝ ꯈꯔꯗꯤ ꯄꯣꯊꯥꯈꯤꯁꯦ꯫" ꯍꯦꯟꯊꯣꯏꯕꯅ, "ꯏ, ꯑꯩ ꯁꯨꯛ ꯌꯥꯝ ꯀꯜꯂꯤꯁꯤꯗꯤ꯫" ꯗꯣꯛꯇꯔꯅ, "ꯀꯜꯂꯤ, ꯀꯜꯂꯤ, ꯃꯅꯨꯡꯗꯗꯤ ꯈꯔ ꯌꯥꯗ꯭ꯔꯦꯀꯣ, ꯑꯗꯨꯅꯅꯦ꯫ ꯀꯨꯏꯔꯣꯏ, ꯀꯨꯏꯔꯣꯏ꯫" ꯍꯦꯟꯊꯣꯏꯕꯅ, "ꯑꯁ, ꯑꯩꯗꯤ ꯇꯟꯗꯣꯔꯤꯗ ꯇꯧꯔꯤꯁꯦ꯫ ꯑꯗꯣ ꯗꯣꯛꯇꯔ, ꯑꯩꯒꯤꯁꯦ ꯀꯔꯤ ꯃꯔꯝꯒꯤꯅꯣ ꯉꯁꯤ ꯇꯧꯔꯛꯏꯁꯤꯕꯣ?" ꯗꯣꯛꯇꯔꯅ, "ꯀꯩꯁꯨꯝ ꯊꯣꯏꯗꯣꯛꯄ ꯅꯠꯇꯦꯗ, ꯅꯨꯡꯁꯤ ꯂꯥꯏꯅꯥꯅ ꯇꯧꯔꯤꯅꯤꯅꯦ꯫" ꯍꯦꯟꯊꯣꯏꯕꯅ, "ꯑꯌꯥ, ꯆꯨꯝꯃꯤꯅꯦ!" ꯗꯣꯛꯇꯔꯅ, "ꯆꯨꯝꯕꯅꯦ, ꯆꯨꯝꯕꯅꯦ" ꯍꯥꯏꯔꯒ ꯉꯥꯏꯍꯥꯛ ꯆꯦꯛ ꯇꯧꯔꯝꯃꯒ ꯆꯠꯈ꯭ꯔꯦ꯫ ꯅꯨꯡꯗꯥꯡꯒꯤ ꯃꯇꯝꯅꯤ, ꯍꯣꯁꯇꯦꯜꯗꯨ ꯀꯣꯏꯔꯥꯡ ꯂꯥꯡꯅꯔꯤ꯫ ꯇꯥꯏꯕꯪ ꯉꯟꯕꯅ, "ꯑꯁ, ꯋꯥꯈꯜꯒꯁꯦ ꯅꯨꯡꯉꯥꯏꯍꯦ꯫ ꯅꯪꯕꯨ ꯍꯟꯗꯛ ꯃꯔꯛꯁꯦ ꯑꯩꯁꯦ ꯚꯥꯏ, ꯚꯤꯛꯇꯣꯔꯤꯌꯥꯅ ꯄꯨꯝꯁꯨꯝ ꯁꯨꯝꯈ꯭ꯔꯦ ꯍꯥꯏꯕ꯫" ꯕꯣꯔꯤꯁꯅ, "ꯁꯤꯑ, ꯑꯩꯅ ꯃꯇꯥꯡ ꯃꯇꯝ ꯆꯥꯅ ꯅꯪꯕꯨ ꯂꯥꯌꯦꯡꯍꯧꯕꯒꯤꯅꯦꯀꯣ ꯅꯪꯅ ꯉꯁꯤ ꯅꯣꯛꯆꯔꯤꯗꯣ꯫" ꯇꯥꯏꯕꯪ ꯉꯟꯕꯅ, "ꯍꯣꯏꯕ, ꯑꯩꯁꯨ ꯈꯪꯉꯤꯕ꯫" ꯕꯣꯔꯤꯁꯅ, "ꯑꯗꯣ ꯅꯪꯉꯣꯟꯗ ꯚꯤꯛꯇꯣꯔꯤꯌꯥꯅ ꯀꯔꯤ ꯀꯧꯒꯦ?" ꯇꯥꯏꯕꯪ ꯉꯟꯕꯅ, "ꯇꯥꯏꯕꯪ ꯉꯟꯕ ꯑꯗꯨꯝ ꯀꯧꯏꯕꯣ꯫" ꯕꯣꯔꯤꯁꯅ, "ꯌꯥꯔꯔꯣꯏ ꯏꯕꯣ, ꯅꯪꯁꯤꯗꯤ ꯐꯠꯇꯦꯅꯦ ꯃꯤꯡ ꯀꯧꯕꯗꯣ꯫" ꯇꯥꯏꯕꯪ ꯉꯟꯕꯅ, "ꯑꯁ, ꯑꯩꯗꯤ ꯈꯪꯗꯦꯅꯦ꯫ ꯑꯗꯣ ꯀꯔꯤ ꯀꯔꯤ ꯀꯧꯅꯒꯦ ꯍꯥꯏꯕꯅꯤ ꯚꯥꯏ ꯅꯪꯕꯣ?" ꯕꯣꯔꯤꯁꯅ, "ꯌꯥꯝꯅ ꯅꯨꯡꯁꯤꯕ ꯃꯤꯡ ꯍꯥꯏꯗꯤ ꯂꯩꯗꯅ, ꯗꯥ, ꯌꯥꯝꯕꯨꯡ, ꯇꯥꯃꯣ, ꯇꯥꯃꯣꯆꯧ, ꯇꯥꯃꯣꯌꯥꯏ, ꯇꯥꯌꯥꯏ, ꯇꯥꯇꯣꯟ, ꯃꯌꯥꯝ ꯂꯩꯕꯗꯣ꯫ ꯑꯗ ꯅꯪꯅ ꯑꯄꯥꯝꯕ ꯑꯃ ꯈꯜꯂꯣ꯫ ꯅꯨꯡꯁꯤꯅꯔꯦꯗꯤ ꯍꯥꯏ, ꯃꯤꯡꯕꯨ ꯁꯦꯀꯠ ꯂꯩꯔꯝꯃꯦ ꯍꯧꯖꯤꯛ ꯐꯥꯎꯕ꯫" ꯇꯥꯏꯕꯪ ꯉꯟꯕꯅ, "ꯀꯗꯥꯏꯗꯒꯤ ꯑꯩꯗꯤ ꯈꯪꯗꯣꯔꯤꯒꯦ?" ꯕꯣꯔꯤꯁꯅ, "ꯈꯪꯗ꯭ꯔꯗꯤ ꯅꯪ ꯑꯣꯖꯥꯗ ꯍꯪꯕ ꯀꯩꯗꯧꯒꯦ ꯍꯥꯏꯕꯅꯤꯗ꯫" ꯇꯥꯏꯕꯪ ꯉꯟꯕꯅ, "ꯑꯗꯣ ꯚꯥꯏ, ꯑꯩ ꯇꯥꯛꯄ ꯂꯥꯏꯔꯤ꯫ ꯅꯪꯒꯤꯗꯤ ꯀꯃꯥꯏ ꯇꯧꯕꯅꯣ? ꯑꯃ ꯊꯤꯖꯤꯜꯂꯁꯤꯗꯅ꯫" ꯕꯣꯔꯤꯁꯅ, "ꯏ, ꯑꯩꯗꯤ ꯏꯕꯣ ꯅꯨꯄꯤꯗꯣ ꯆꯦꯜꯂꯦ꯫ ꯂꯥꯏꯔꯤꯛ ꯇꯝꯕ ꯂꯣꯏꯕꯒ ꯂꯨꯍꯣꯡꯉꯁꯤꯅ ꯂꯦꯞꯅꯈ꯭ꯔꯦ꯫ ꯂꯩꯀꯥꯏꯁꯨ ꯊꯪꯅꯕ꯫ ꯑꯗ ꯑꯩꯁꯨꯀꯣ, ꯆꯦꯟꯊꯣꯛꯎꯔꯕꯅꯤꯅ ꯎꯅꯕꯗꯣ ꯄꯥꯛ ꯄꯥꯛ ꯌꯥꯗꯕꯒꯤ ꯁꯤꯗ ꯊꯃꯣꯏ ꯀꯥꯏꯅ ꯂꯥꯛꯂꯤꯕꯅꯤ꯫" ꯇꯥꯏꯕꯪ ꯉꯟꯕꯅ, "ꯁꯦꯁ, ꯃꯩ ꯆꯠ ꯂꯩꯔꯝꯃꯤꯅꯦ ꯇꯧꯔꯤꯁꯤꯗꯤ꯫" ꯖꯣꯟ ꯄꯤꯇꯔ ꯊꯣꯃꯁꯅ, "ꯀꯅꯥꯅꯣ ꯃꯩ ꯆꯠꯂꯤꯕꯣ?" ꯕꯣꯔꯤꯁ ꯇꯥꯏꯕꯪ ꯉꯟꯕꯅ, "ꯁꯤꯡꯁꯤꯗꯤ ꯈꯪꯉꯤꯅꯦ꯫" ꯖꯣꯟꯅ, "ꯂꯣꯟꯅ ꯂꯣꯟꯅ ꯋꯥꯔꯤ ꯌꯥꯝꯅ ꯇꯧꯔꯤꯌꯦ ꯅꯣꯏ ꯑꯅꯤꯁꯦ꯫" ꯄꯤꯇꯔꯅ, "ꯑꯩꯈꯣꯏ ꯈꯪꯍꯟꯗꯕꯤ ꯀꯔꯤ ꯋꯥꯔꯤꯅꯣꯕ ꯅꯕꯥꯅꯤꯅ ꯇꯨꯃꯤꯟ ꯇꯨꯃꯤꯟ ꯁꯥꯟꯅꯩꯗꯣ?" ꯖꯣꯟꯅ, "ꯅꯠꯇ꯭ꯔꯒ ꯅꯕꯥꯅꯤ ꯒꯦꯔꯣ? ꯅꯕꯥꯅꯤ ꯀꯣꯏꯅꯩꯔꯣ?" ꯇꯥꯏꯕꯪ ꯉꯟꯕ ꯕꯣꯔꯤꯁ ꯌꯦꯡꯅꯔꯒ ꯄꯨꯂꯞ, "ꯆꯠꯊꯣꯛꯑꯦ ꯁ꯭ꯋꯥꯏꯗ, ꯋꯥꯊꯤ ꯋꯥꯔꯦꯝ!" ꯕꯣꯔꯤꯁꯅ, "ꯍꯥꯏꯗꯣꯛꯈ꯭ꯔꯒꯦ꯫" ꯇꯥꯏꯕꯪ ꯉꯟꯕꯅ, "ꯍꯥꯏꯅꯨꯍꯦ, ꯅꯪ ꯃꯀꯥꯔꯟ ꯑꯃꯨꯛ ꯐꯨꯔꯛꯑꯅꯤ꯫ ꯑꯍꯨꯝꯁꯦ ꯖꯨꯒꯣꯠ ꯋꯥꯏꯔꯝ ꯆꯥꯗꯕꯅꯦ꯫" ꯖꯣꯟꯅ, "ꯕꯣꯔꯤꯁ, ꯍꯥꯏꯔꯛꯑꯣ, ꯇꯥꯒꯦ, ꯀꯌꯥꯝ ꯂꯨꯕ ꯋꯥꯅꯣꯕ?" ꯕꯣꯔꯤꯁꯅ, "ꯑꯗꯨꯕꯨꯔꯣ, ꯍꯥꯏꯔꯒꯦ꯫" ꯇꯥꯏꯕꯪ ꯉꯟꯕꯅ ꯕꯣꯔꯤꯁꯀꯤ ꯃꯆꯤꯟ ꯃꯦꯟꯖꯜꯂꯤ꯫ ꯕꯣꯔꯤꯁ ꯃꯆꯤꯟꯗꯨ ꯂꯥꯎꯊꯣꯛꯑꯒ, "ꯍꯣ, ꯚꯤꯛꯇꯣꯔꯤꯌꯥꯗꯣ ꯇꯥꯏꯕꯪ ꯉꯟꯕꯒ ꯀꯣꯏꯅꯔꯦ, ꯅꯨꯡꯁꯤꯅꯔꯦ, ꯑꯗꯨꯒꯤ꯫" ꯖꯣꯟ ꯄꯤꯇꯔ ꯊꯣꯃꯥꯁꯅ, "ꯑꯣ ꯃꯥꯏ ꯒꯣꯗ! ꯑꯗꯨꯒꯤꯔꯣ ꯅꯣꯏꯅ ꯁꯣꯏꯔꯣꯟ ꯂꯣꯜꯂꯤꯗꯣ?" ꯇꯥꯏꯕꯪ ꯉꯟꯕ ꯁꯨꯛꯇꯣꯛꯑꯒ ꯂꯩ꯫ ꯃꯣꯏ ꯇꯧꯔꯗꯅ꯫ ꯕꯣꯔꯤꯁ ꯇꯥꯏꯕꯪ ꯉꯟꯕꯗ ꯃꯤꯠꯆꯤ ꯈꯠꯆꯜꯂꯤ, ꯑꯗꯨꯒ ꯇꯨꯃꯤꯟꯅ ꯅꯥꯀꯣꯡꯗ, "ꯑꯩꯅ ꯀꯧꯍꯜꯂꯣ ꯍꯥꯏꯕ ꯃꯤꯡꯗꯣ ꯀꯧꯍꯜꯂꯝꯃꯣ꯫ ꯑꯩ ꯑꯇꯩꯁꯦ ꯄꯨꯊꯣꯛꯈ꯭ꯔꯒꯦ꯫ ꯋꯥꯔꯤꯗꯣ ꯈꯔ ꯐꯖꯅ ꯁꯥꯎꯋꯣ꯫" ꯇꯥꯏꯕꯪ ꯉꯟꯕ ꯅꯣꯛꯏ꯫ "ꯑꯣꯀꯦ, ꯕꯥꯏ꯫" ꯕꯣꯔꯤꯁꯅ, "ꯂꯥꯛꯑꯣꯍꯦ, ꯋꯥꯔꯤ ꯇꯥꯅꯤꯡꯕꯈꯩ ꯂꯤꯔꯒꯦ꯫" ꯑꯍꯨꯝꯗꯨꯁꯨ ꯃꯔꯤ ꯃꯔꯤ ꯃꯇꯨꯡ ꯏꯟꯅꯔꯒ ꯆꯠꯈ꯭ꯔꯦ꯫ ꯇꯥꯏꯕꯪ ꯉꯟꯕꯅ, "ꯇꯧꯔꯤꯁꯤꯡꯁꯤ ꯌꯦꯡꯉꯣ, ꯁꯛꯇꯥꯁꯤꯡꯁꯤꯒ꯫ ꯀꯥꯟꯅꯗꯦ, ꯐꯣꯟ ꯇꯧꯒꯦ꯫ ꯉꯁꯤꯗꯤ ꯑꯩꯁꯨ ꯀꯥꯏꯍꯧꯒꯦ" ꯍꯥꯏꯗꯨꯅ ꯀꯣꯜ ꯇꯧꯏ꯫ ꯔꯤꯡ ꯆꯠꯄꯒ ꯄꯥꯏꯈꯠꯂꯛꯏ꯫ ꯚꯤꯛꯇꯣꯔꯤꯌꯥꯅ, "ꯍꯜꯂꯣ꯫" ꯇꯥꯏꯕꯪ ꯉꯟꯕꯅ, "ꯑꯣ, ꯐꯣꯟꯒꯁꯦ ꯑꯩꯅ ꯇꯧꯗ꯭ꯔꯗꯤ ꯅꯪꯅ ꯇꯧꯕ ꯌꯥꯗꯕ꯭ꯔꯣ? ꯍꯥ? ꯅꯨꯡꯁꯤꯕꯁꯦ ꯑꯩꯅ ꯈꯛꯇ ꯅꯨꯡꯁꯤꯕ꯭ꯔꯣ ꯇꯧꯔꯤꯁꯦ?" ꯚꯤꯛꯇꯣꯔꯤꯌꯥꯅ, "ꯏ, ꯀꯩꯅꯣ ꯇꯥꯏꯕ, ꯅꯪꯅ ꯍꯥꯏꯗꯨꯕꯣ? ꯑꯩ ꯁꯣꯝꯗ ꯊꯕꯛ ꯆꯤꯟꯕꯒꯤꯅꯦ꯫" ꯇꯥꯏꯕꯪ ꯉꯟꯕꯅ, "ꯅꯪꯒꯤ ꯊꯕꯛꯁꯦ ꯅꯨꯡꯇꯤꯒꯤ ꯆꯤꯟꯕ꯭ꯔꯣ?" ꯚꯤꯛꯇꯣꯔꯤꯌꯥꯅ, "ꯀꯩꯅꯣ ꯅꯪꯒꯤ ꯉꯁꯤ ꯃꯔꯩꯁꯤꯕꯣ?" ꯇꯥꯏꯕꯪ ꯉꯟꯕꯅ, "ꯅꯪꯅ ꯅꯨꯡꯁꯤꯕꯤꯗꯕꯒꯤ ꯃꯔꯩ, ꯈꯪꯕ꯭ꯔꯥ? ꯅꯪꯅ ꯀꯦꯌꯔ ꯂꯧꯕꯤꯗꯕꯒꯤ, ꯅꯪꯅ ꯇꯧꯔꯤꯕ ꯅꯪꯒꯤ ꯈꯟꯖꯕ ꯄꯥꯝꯖꯕ ꯅꯨꯄꯥꯗꯣ ꯑꯣꯏꯔꯗꯤ ꯑꯩꯅ ꯀꯣꯜ ꯇꯧꯗ꯭ꯔꯤꯉꯩꯗꯒꯤ ꯍꯧꯔꯒ ꯃꯇꯥꯡ ꯃꯇꯥꯡ ꯃꯔꯤ ꯃꯔꯤ ꯇꯧꯁꯤꯜꯂꯛꯀꯅꯤꯅꯦ꯫" ꯚꯤꯛꯇꯣꯔꯤꯌꯥꯅ, "ꯀꯩꯅꯣ ꯇꯥꯏꯕꯪ, ꯅꯪ ꯍꯥꯏꯗꯨꯕꯣ? ꯑꯩꯁꯨ ꯅꯪꯕꯨ ꯊꯃꯣꯏ ꯁꯦꯡꯅ ꯅꯨꯡꯁꯤꯌꯦ꯫ ꯑꯗꯨꯃꯥꯏꯅ ꯍꯥꯏꯅꯣ꯫" ꯇꯥꯏꯕꯪ ꯉꯟꯕꯅ, "ꯌꯥꯔꯦ, ꯇꯥꯅꯤꯡꯗꯦ, ꯇꯧꯁꯤꯟꯅꯔꯛꯀꯅꯣ, ꯈꯪꯉꯦ ꯅꯪꯒꯤ ꯗꯥꯠꯇꯣ꯫" ꯚꯤꯛꯇꯣꯔꯤꯌꯥꯅ, "ꯇꯥꯏꯕꯪ, ꯑꯩ ꯀꯩꯝꯇ ꯇꯧꯁꯤꯟꯅꯗꯦ ꯍꯥꯏꯕ꯫" ꯇꯥꯏꯕꯪ ꯉꯟꯕꯅ, "ꯍꯣꯏ, ꯌꯥꯔꯦ, ꯌꯥꯔꯦ, ꯏꯕꯦꯝꯃ, ꯈꯪꯖꯔꯦ꯫ ꯐꯅꯗꯤ ꯀꯨꯏꯔꯦ ꯅꯨꯡꯁꯤꯅꯔꯛꯏꯁꯦ, ꯕꯦꯕꯥꯔ ꯑꯃ ꯏꯌꯥꯎ ꯌꯥꯎꯗꯦꯅꯦ꯫ ꯅꯁꯥꯅ ꯈꯪꯅ ꯁꯦꯝꯗꯣꯔꯛꯀꯗ꯭ꯔꯥꯅ ꯈꯟꯕꯅꯦ, ꯁꯨꯛꯁꯦꯝ ꯍꯦꯛ ꯁꯦꯝꯗꯣꯔꯛꯇꯦꯅꯦ꯫" ꯚꯤꯛꯇꯣꯔꯤꯌꯥꯅ, "ꯀꯔꯤ ꯕꯦꯕꯥꯔ ꯀꯥꯏꯈ꯭ꯔꯒꯦ ꯑꯩꯅ ꯉꯁꯤꯕꯨꯛ, ꯇꯥꯏꯕꯪ ꯉꯟꯕ?" ꯇꯥꯏꯕꯪ ꯉꯟꯕꯅ, "ꯅꯋꯥꯗꯕꯨ ꯃꯤꯡ ꯀꯧꯔꯤꯗꯨꯗꯤ ꯕꯦꯕꯥꯔ ꯀꯥꯏꯔꯤ ꯅꯠꯇ꯭ꯔꯣꯗꯣ?" ꯚꯤꯛꯇꯣꯔꯤꯌꯥ ꯃꯃꯤꯠ ꯃꯅꯥꯒ ꯂꯥꯎꯊꯣꯛꯈꯩ, "ꯀꯔꯤꯕ? ꯀꯔꯤꯕ ꯅꯪꯒꯤꯗꯣ? ꯑꯗꯨꯒꯤꯔꯣ ꯍꯥꯏꯁꯦ?" ꯍꯥꯏꯔꯒ ꯀꯞꯅꯣꯛ ꯇꯧꯔꯛꯏ꯫ ꯇꯥꯏꯕꯪ ꯉꯟꯕꯅ, "ꯍꯣꯏꯅꯦ, ꯅꯪꯉꯣꯟꯗꯗꯤ ꯂꯥꯏꯕ, ꯑꯩꯉꯣꯟꯗꯗꯤ ꯂꯨꯔꯤꯕ꯫" ꯚꯤꯛꯇꯣꯔꯤꯌꯥꯅ, "ꯑꯗꯨꯒꯤ ꯑꯣꯏꯔꯦ, ꯀꯧꯊꯣꯛꯀꯦ꯫ ꯀꯔꯤ ꯀꯧ ꯍꯥꯏꯕꯅꯣ? ꯍꯥꯏꯔꯛꯑꯣꯅꯦ꯫" ꯇꯥꯏꯕꯪ ꯉꯟꯕꯅ, "ꯈꯪꯗꯦ, ꯅꯪꯅ ꯑꯩꯉꯣꯟꯗ ꯊꯣꯟꯕꯤꯕ ꯃꯤꯡꯗꯣ ꯄꯥꯝꯃꯦ ꯑꯩ꯫" ꯚꯤꯛꯇꯣꯔꯤꯌꯥꯅ, "ꯑꯗꯨꯗꯤ ꯊꯋꯥꯏ ꯀꯧꯔꯒꯦ꯫" ꯇꯥꯏꯕꯪ ꯉꯟꯕꯅ, "ꯏꯌꯥ ꯌꯥꯏꯅꯦ, ꯅꯨꯡꯁꯤꯕꯅ ꯃꯁꯤꯗꯤ ꯍꯥꯏꯁꯤꯅꯦ꯫" ꯚꯤꯛꯇꯣꯔꯤꯌꯥꯅ, "ꯃꯤꯡꯗꯨꯒꯤ ꯑꯣꯏꯔꯦ ꯅꯪꯅ ꯑꯩꯉꯣꯟꯗ ꯆꯀ꯭ꯔꯤ ꯇꯧꯔꯤꯗꯣ?" ꯇꯥꯏꯕꯪ ꯉꯟꯕꯅ, "ꯅꯣꯡ ꯐꯥꯗꯣꯛ ꯇꯧꯗ꯭ꯔꯗꯤ ꯀꯩꯅꯣ ꯑꯩꯁꯨ?" ꯚꯤꯛꯇꯣꯔꯤꯌꯥꯅ, "ꯑꯗꯨ ꯇꯥꯏꯕꯪ, ꯑꯁ, ꯁꯣꯔꯤ, ꯁꯣꯔꯤ, ꯊꯋꯥꯏ, ꯑꯩ ꯊꯝꯃꯦꯀꯣ, ꯆꯥꯛ ꯆꯥꯕꯒꯤ ꯀꯧꯔꯦꯕ꯫" ꯇꯥꯏꯕꯪ ꯉꯟꯕꯅ, "ꯂꯚ ꯌꯨ꯫" ꯚꯤꯛꯇꯣꯔꯤꯌꯥꯅ, "ꯂꯚ ꯌꯨ ꯇꯨ꯫" ꯑꯁꯨꯝꯅ ꯍꯥꯏꯅꯔꯒ ꯊꯝꯅꯈ꯭ꯔꯦ꯫ ꯁꯣꯝꯗꯅ ꯀꯝꯗꯧꯔꯤ? ꯂꯥꯏꯔꯕ ꯈꯥꯡꯄꯣꯛꯇ ꯃꯨꯁꯤ ꯃꯨꯁꯤ ꯉꯥꯜꯂꯤꯕ ꯊꯥꯡꯃꯩ ꯃꯃꯥꯡꯗꯨꯗ ꯆꯥꯛ ꯆꯥꯃꯤꯟꯅꯔꯤ꯫ ꯑꯕꯦꯆꯥ ꯆꯥꯛ ꯆꯥꯅ ꯆꯥꯅ, "ꯌꯦꯡꯉꯣꯏ, ꯏꯆꯥ ꯊꯣꯏꯕꯤ, ꯅꯪꯁꯨ ꯐꯅ ꯀꯨꯏꯔꯦ ꯁꯤꯗ ꯂꯩꯔꯛꯏꯁꯦ꯫ ꯑꯥꯗ ꯑꯃꯨꯛ ꯆꯠꯅꯕ ꯇꯧꯔꯣꯀꯣ꯫" ꯕꯦꯝꯃꯅ, "ꯏꯃꯥ, ꯑꯩ ꯆꯠꯂꯒꯨꯝꯒꯦꯗ꯫ ꯏꯃꯥꯒꯤ ꯃꯅꯥꯛꯇ ꯑꯩ ꯁꯨꯝ ꯂꯩꯔꯒꯦ꯫" ꯑꯕꯦꯆꯥꯅ, "ꯌꯥꯔꯣꯏ, ꯌꯥꯔꯣꯏ꯫ ꯏꯆꯥꯒꯤꯗꯃꯛ ꯃꯃꯥ ꯑꯩ ꯂꯩꯔꯤꯁꯤꯗꯤ꯫ ꯏꯆꯥꯕꯨ ꯉꯝꯅꯕ ꯁꯦꯝꯒꯅꯤ ꯃꯃꯥ ꯑꯩꯅ꯫" ꯕꯦꯝꯃꯅ, "ꯏꯃꯥ, ꯑꯩ ꯅꯊꯟꯗ ꯀꯃꯥꯏꯅ ꯊꯝꯃꯝꯃꯒ ꯆꯠꯇꯣꯏꯅꯣ? ꯑꯩ ꯉꯝꯃꯣꯏꯌꯦ꯫ ꯑꯩꯅ ꯃꯊꯪ ꯊꯣꯛꯂꯛꯄꯗ ꯏꯃꯥꯁꯨ ꯕꯕꯥꯒꯤ ꯑꯗꯨꯃꯥꯏꯅ ꯇꯧꯔꯗꯤ ꯑꯩꯗꯤ ꯀꯃꯥꯏꯅ ꯇꯧꯅꯤ?" ꯑꯕꯦꯆꯥꯅ, "ꯊꯤꯗꯥ, ꯑꯉꯥꯎꯕꯤꯁꯤꯗꯤ꯫ ꯀꯩꯁꯨꯝ ꯇꯧꯔꯣꯏꯌꯦ ꯏꯆꯥꯁꯤꯗꯤ꯫ ꯅꯄꯥꯅꯁꯨ ꯑꯩꯉꯣꯟꯗ ꯁꯤꯟꯅꯔꯝꯃꯤ꯫ ꯏꯆꯥꯁꯦ ꯑꯇꯩ ꯉꯝꯗ꯭ꯔꯃꯛꯁꯨ BA ꯐꯥꯎꯕꯗꯪꯗꯤ ꯂꯣꯏꯁꯤꯟꯍꯟꯅꯤꯡꯉꯤ ꯍꯥꯏꯗꯨꯅ ꯇꯠꯇꯅ ꯍꯥꯏꯔꯝꯃꯦ ꯑꯩꯉꯣꯟꯗ꯫ ꯑꯗꯨꯅ ꯄꯨꯛꯅꯤꯡ ꯁꯣꯟꯊꯕ ꯌꯥꯗꯦꯀꯣ꯫ ꯏꯆꯥꯒꯤꯗꯃꯛ ꯃꯃꯥ ꯑꯩ ꯂꯩꯁꯤꯗꯤ꯫ ꯅꯪꯁꯨ ꯀꯟꯅ ꯍꯣꯠꯅꯗꯧꯅꯦ, ꯅꯄꯥꯒꯤ ꯅꯤꯡꯖꯕ ꯊꯨꯡꯍꯟꯅꯕ꯫" ꯕꯦꯝꯃ ꯃꯄꯥ ꯄꯜꯂꯛꯄꯗꯨꯗ ꯑꯃꯨꯛꯀ ꯍꯦꯟꯅ ꯊꯃꯣꯏ ꯁꯣꯛꯄ ꯍꯥꯏꯗꯨ ꯑꯣꯏꯔꯔꯤ꯫ ꯅꯤꯡꯉꯝꯗꯕ, ꯅꯨꯡꯁꯤꯕꯒ ꯀꯥꯏꯅꯕꯒ ꯄꯨꯝꯅꯃꯛ ꯄꯨꯟꯖꯜꯂꯒ ꯄꯤꯔꯥꯡꯅ ꯃꯍꯨꯠ ꯁꯤꯜꯂꯛꯏ꯫ ꯑꯕꯦꯆꯥ ꯃꯆꯥꯒꯤ ꯃꯄꯤꯗꯨ ꯇꯩꯊꯣꯛꯄꯤ꯫ ꯑꯗꯨꯒ, "ꯑꯉꯥꯎꯕꯤꯁꯤꯗꯤ ꯆꯥꯛꯇ ꯄꯤ ꯇꯥꯕ ꯐꯠꯇꯦꯅꯦ꯫" ꯕꯦꯝꯃ ꯃꯃꯥꯕꯨ ꯀꯣꯟꯁꯤꯟꯗꯨꯅ ꯀꯞꯄ ꯍꯧꯔꯛꯏ꯫ "ꯏꯃꯥ, ꯅꯪꯁꯨ ꯑꯩꯕꯨ ꯊꯥꯗꯣꯛꯑꯒ ꯆꯠꯈꯤꯅꯨꯀꯣ꯫ ꯑꯩ ꯌꯥꯝꯅ ꯋꯥꯏꯌꯦ꯫ ꯏꯃꯥ, ꯕꯕꯥꯗꯤ ꯃꯕꯨꯛ ꯌꯥꯝꯅ ꯐꯠꯇꯦ꯫ ꯑꯩꯕꯨ ꯊꯥꯗꯣꯛꯑꯒ ꯆꯠꯈ꯭ꯔꯦ" ꯍꯥꯏꯗꯨꯅ ꯇꯤꯡꯊꯥꯔꯤ꯫ ꯑꯕꯦꯆꯥꯅ, "ꯇꯣꯛꯑꯁꯤ, ꯇꯣꯛꯑꯁꯤ꯫ ꯅꯣꯡꯗꯝꯕꯅ ꯇꯝꯃꯛꯄꯕꯨ ꯀꯅꯥꯅ ꯊꯤꯡꯕ ꯉꯝꯒꯅꯤ? ꯑꯩꯁꯨ ꯅꯪꯁꯨ ꯆꯞ ꯃꯥꯟꯅꯩꯌꯦ꯫ ꯑꯍꯥꯟ ꯑꯀꯣꯟꯒꯤ ꯋꯥꯅꯦ꯫ ꯁꯦ, ꯇꯣꯛꯑꯣ" ꯍꯥꯏꯗꯨꯅ ꯊꯦꯝꯕꯤꯔꯝꯃꯤ꯫ ꯑꯁꯨꯝꯅ ꯅꯨꯃꯤꯠꯇꯨꯁꯨ ꯍꯧꯈ꯭ꯔꯦ꯫ ꯃꯊꯪꯒꯤ ꯅꯨꯃꯤꯠꯅꯤ꯫ ꯕꯦꯝꯃ ꯆꯠꯅꯕ ꯀꯟꯅ ꯂꯣꯏꯁꯤꯜꯂꯤ꯫ ꯑꯕꯦꯆꯥꯅ, "ꯏꯆꯥ ꯊꯣꯏꯕꯤ, ꯀꯔꯤ ꯀꯔꯤ ꯋꯥꯠꯂꯤꯒꯦꯗꯣ ꯌꯦꯡꯉꯨꯀꯣ꯫ ꯆꯤꯊꯍꯧꯕ꯭ꯔꯥꯗꯣ ꯃꯨꯟꯅ ꯌꯦꯡꯉꯨꯀꯣ꯫" ꯕꯦꯝꯃꯅ, "ꯏꯃꯥ, ꯀꯩꯝꯇ ꯋꯥꯠꯇ꯭ꯔꯦ꯫" ꯑꯕꯦꯆꯥꯅ, "ꯐꯔꯦ, ꯐꯔꯦ" ꯍꯥꯏꯗꯨꯅ ꯃꯅꯝ ꯅꯝꯕꯤ꯫ "ꯏꯆꯥꯁꯤꯗꯤ ꯅꯀꯣꯛ ꯐꯥꯎꯕ ꯆꯤꯛꯀꯅꯨꯀꯣ꯫" ꯕꯦꯝꯃꯅ, "ꯎꯝ" ꯍꯥꯏꯗꯨꯅ ꯆꯠꯂꯝꯗꯥꯏꯒꯤ ꯃꯤꯀꯨꯞꯇꯨꯗ ꯃꯄꯥꯒꯤ ꯐꯣꯇꯣꯗꯨꯗ ꯌꯦꯡꯖꯔꯤ꯫ "ꯕꯕꯥ, ꯑꯩ ꯆꯠꯂꯒꯦ꯫ ꯍꯔꯥꯎ ꯍꯔꯥꯎ ꯏꯆꯥ ꯊꯣꯏꯕꯤ ꯀꯧꯔꯛꯑꯣ" ꯍꯥꯏꯗꯨꯅ ꯀꯞꯄꯤ ꯕꯦꯝꯃ꯫ ꯑꯕꯦꯆꯥꯁꯨ ꯃꯉꯥꯏ ꯀꯞꯆꯔꯤ ꯇꯨꯃꯤꯟꯅ꯫ "ꯍꯦ, ꯅꯪꯕꯨ ꯑꯃꯨꯛ ꯀꯞ ꯂꯩꯔꯅꯨꯅꯦ꯫ ꯆꯠꯂꯣ, ꯆꯠꯂꯣ, ꯊꯦꯡꯈ꯭ꯔꯅꯤ꯫ ꯏꯃꯥ ꯊꯣꯡꯒꯥꯜꯐꯥꯎ ꯊꯤꯟꯗꯣꯛꯀꯦ" ꯍꯥꯏꯗꯨꯅ ꯊꯤꯟꯗꯣꯛꯄꯤ꯫ ꯕꯦꯝꯃ ꯅꯤꯡꯉꯝꯗꯕꯒꯤ ꯃꯄꯤ ꯇꯅ ꯊꯨꯝꯍꯠꯂꯕ ꯃꯤꯁꯅꯥꯗꯣ ꯆꯤꯟꯕꯥꯜꯗꯅ ꯇꯧꯁꯤꯟꯅꯕ ꯃꯤꯅꯣꯛ ꯑꯃꯒ ꯂꯣꯏꯅꯅ ꯃꯃꯥꯕꯨ ꯕꯤꯗꯥꯏ ꯄꯤꯔꯝꯃꯤ꯫ ꯑꯕꯦꯆꯥꯁꯨ ꯀꯞꯇꯨꯅ ꯃꯆꯥꯅ ꯆꯠꯈꯤꯕ ꯃꯥꯏꯀꯩꯗꯨ ꯌꯦꯡꯖꯍꯧꯔꯤ꯫ ꯑꯁꯨꯝ ꯑꯁꯨꯝ ꯂꯥꯛꯄꯅ ꯕꯦꯝꯃ ꯌꯧꯔꯦ ꯍꯣꯁꯇꯦꯜꯗꯨ꯫ ꯍꯣꯁꯇꯦꯜꯗ ꯍꯦꯛ ꯌꯧꯕꯒ ꯕꯦꯝꯃ ꯀꯥꯒꯤ ꯁꯣꯗꯨ ꯍꯥꯡꯗꯣꯛꯇꯨꯅ ꯆꯪꯉꯤ꯫ ꯑꯗꯨꯒ ꯀꯥꯗꯨꯕꯨ ꯂꯣꯏꯁꯤꯜꯂꯤ꯫ ꯎꯐꯨꯜ ꯋꯥꯏꯐꯨꯜ ꯇꯩꯔꯕ ꯃꯌꯥꯝꯗꯨ ꯁꯤꯠ ꯁꯦꯡꯗꯨꯅ ꯂꯣꯏꯔꯕ ꯃꯇꯨꯡ, ꯐꯣꯟꯗꯨ ꯂꯧꯊꯣꯛꯇꯨꯅ ꯍꯦꯟꯊꯣꯏꯕꯗ ꯀꯣꯜ ꯇꯧꯏ꯫ ꯑꯗꯨꯕꯨ Number you're calling is currently switched off. Please try later. जिस नंबर से आप संपर्क करना चाहते हैं, वो अभी स्विच ऑफ है। कृपया कुछ समय पश्चात प्रयास करें।